ꯐ꯭ꯔꯤꯗ, ꯐ꯭ꯔꯤꯗ ꯁꯔꯀꯥꯔꯁꯦ ꯐꯩꯀꯣ ꯏꯕꯦꯝꯃ꯫ ꯑꯗꯨꯒꯅꯦ, PMKVY ꯍꯥꯏꯅ ꯍꯥꯏꯔꯤꯁꯦ, ꯁꯤꯗꯅꯦ ꯃꯌꯥꯝꯁꯤꯗ ꯑꯩꯅ ꯍꯩꯖꯅꯤꯡꯕ, ꯑꯩꯅ ꯇꯝꯅꯤꯡꯕ, ꯈꯣꯠꯅꯤꯡꯕ ꯂꯩꯔꯒꯁꯨ ꯃꯥꯏ ꯃꯥꯏꯒꯤ ꯂꯥꯏꯗꯨꯒꯤ ꯃꯇꯨꯡ ꯏꯟꯅ ꯂꯣꯏꯅ ꯆꯠꯂꯒ ꯇꯝꯕ ꯌꯥꯗꯣꯔꯤꯕꯅꯤ꯫ ꯑꯗꯨꯁꯨ ꯐ꯭ꯔꯤꯗ꯫ ꯏꯆꯦꯅꯗꯤ ꯋꯥꯔꯧꯕꯤꯒꯅꯨꯕꯀꯣ, ꯑꯉꯥꯡꯁꯦ ꯏꯆꯦꯅ ꯃꯤꯔꯣꯜꯂꯤꯕ ꯃꯇꯝꯗ ꯀꯔꯤ ꯑꯐꯕ ꯆꯤꯟꯖꯥꯛ ꯆꯥꯍꯧꯒꯅꯤ, ꯀꯔꯤ ꯇꯧꯍꯧꯒꯅꯤ ꯍꯥꯏꯕꯁꯦ ꯈꯪꯍꯧꯗꯕꯒꯤ ꯑꯉꯥꯡꯁꯦ ꯁꯨꯃꯥꯏꯅ ꯂꯥꯛꯈꯤꯕꯅꯤ꯫ ꯃꯥꯏꯕꯁꯤꯗꯤ ꯂꯣꯏꯅ ꯍꯦꯛꯇ ꯁꯥꯒꯗꯕꯅꯤꯁꯦ꯫ ꯃꯤꯄꯨꯝ ꯈꯨꯗꯤꯡꯃꯛꯅ ꯍꯦꯜꯊ ꯁꯥꯕꯤꯒꯗꯕꯅꯤ꯫ ꯁꯥꯕꯤꯒꯗꯕꯅꯤ꯫ ꯃꯌꯥꯝꯗ ꯑꯩꯈꯣꯏꯒꯤ ꯑꯣꯖꯥꯁꯦ, ꯍꯥꯏꯕꯗꯤ ꯑꯩꯈꯣꯏ DPOꯗꯤ ꯏꯝꯐꯥꯜꯗ ꯂꯩꯔꯦ, ꯑꯗꯨꯒ ꯊꯕꯛꯇꯨ ꯍꯥꯏꯗꯤ ꯆꯤꯟꯕ ꯍꯥꯏꯇꯥꯔꯦ꯫ ꯑꯗꯨꯅ ꯈꯔ ꯆꯥꯎꯅ ꯐꯪꯉꯤꯁꯦ꯫ ꯌꯥꯎꯒꯦꯁꯦ, ꯉꯁꯤꯗꯤ ꯏꯃꯨꯡꯁꯤꯡꯁꯨ ꯈꯔ ꯅꯨꯡꯉꯥꯏ ꯃꯥꯜꯂꯤ꯫ ꯄꯩꯁꯥ ꯈꯔ ꯌꯥꯝꯅ ꯂꯧꯕ꯭ꯔꯥ ꯌꯥꯕ ꯌꯦꯡꯒꯦ꯫ ꯂꯩꯖꯔꯦ, ꯂꯩꯖꯔꯦ, ꯁꯦ ꯊꯝꯃꯨ, ꯁꯦ ꯊꯝꯃꯨ, ꯁꯦ ꯊꯝꯃꯨ꯫ ꯁꯦ ꯊꯝꯃꯨꯀꯣ꯫ ꯍꯣꯏ, ꯍꯣꯏ, ꯍꯣꯏ꯫ ꯑꯉꯥꯡꯁꯦ ꯁꯣꯝꯗ ꯄꯨꯔꯛꯎ, ꯅꯣꯡꯄꯣꯛ ꯑꯣꯜꯍꯜꯂꯨ꯫ ꯑꯣꯖꯥ ꯃꯥꯏꯕꯅꯅꯦ ꯁꯣꯟꯕꯗꯅꯦ ꯐꯒꯗꯧꯔꯤꯕꯅꯤ꯫ ꯁꯥꯒꯩꯁꯤꯅ ꯀꯔꯤꯅꯣ, ꯌꯦꯛ ꯁꯂꯥꯏꯅ ꯀꯔꯤꯅꯣ ꯑꯝꯇ ꯍꯥꯏꯌꯨ ꯏꯕꯦꯝꯃ꯫ ꯑꯣꯖꯥ ꯃꯥꯏꯕ, ꯌꯨꯝꯅꯥꯛꯅ ꯑꯣꯏꯅꯥꯝꯅꯤꯗꯣ꯫ ꯁꯦ, ꯁꯦ, ꯁꯦ꯫ ꯏꯕꯨꯡꯉꯣ, ꯅꯈꯨꯠ ꯈꯨꯔꯨ, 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 ꯈꯨꯔꯨ꯫ ꯅꯪꯒꯤ ꯑꯣꯖꯥꯅꯅꯦ, ꯄꯨꯔꯛꯏꯕ ꯇꯥꯏꯔꯦꯟ ꯃꯁꯥꯁꯦ ꯃꯁꯤꯅ ꯀꯟꯊꯕꯗ ꯑꯗꯨꯝ ꯐꯒꯗꯧꯔꯕꯅꯤ꯫ ꯑꯩꯈꯣꯏ ꯏꯕꯨꯡꯉꯣ ꯂꯥꯏꯅꯤꯡꯊꯧ ꯉꯁꯤ ꯀꯣꯔꯧ ꯅꯨꯡꯌꯥꯗ ꯂꯩꯀꯥꯏ ꯑꯁꯤꯗ ꯇꯤꯃꯨ ꯐꯠꯇꯕ, ꯂꯥꯏꯃꯨ ꯐꯠꯇꯕ, ꯇꯤꯟꯖꯥ ꯐꯠꯇꯕ, ꯂꯩꯆꯥ ꯐꯠꯇꯕ, ꯇꯤꯍꯦꯜꯂꯝꯕ, ꯂꯥꯏꯍꯦꯜꯂꯝꯕ ꯃꯌꯥꯝꯗꯣ ꯉꯁꯤ ꯀꯣꯔꯧ ꯅꯨꯡꯌꯥꯗꯗꯤ ꯁꯦ, ꯁꯦ, ꯂꯐꯣꯏ ꯆꯪ ꯊꯣꯛꯄ ꯂꯐꯥꯡ ꯑꯁꯤꯅꯅꯦ, ꯅꯍꯥꯛ ꯃꯈꯩ ꯂꯩꯀꯥꯏ ꯑꯁꯤꯗ ꯇꯤꯍꯦꯜꯂꯝꯕ, ꯂꯥꯏꯍꯦꯜꯂꯝꯕ, ꯇꯤꯟ ꯆꯨꯔꯝꯕ, ꯂꯥꯏ ꯆꯨꯔꯝꯕ, ꯁꯣꯏꯅꯥꯏꯕ ꯂꯩꯔꯝꯕ ꯄꯨꯝꯅꯃꯛꯇꯣ ꯉꯁꯤ ꯀꯣꯔꯧ ꯅꯨꯡꯌꯥꯗ ꯀꯣꯛꯆꯕ ꯑꯣꯏꯔꯁꯅꯨ꯫ ꯏꯁꯣꯔꯒꯤ ꯉꯁꯤ ꯀꯣꯔꯧ ꯅꯨꯡꯌꯥꯗ ꯂꯩꯊꯛꯇ ꯂꯩꯕ ꯂꯥꯏ, ꯂꯩꯈꯥꯗ ꯂꯩꯕ ꯂꯥꯏ, ꯂꯩꯅꯨꯡꯗ ꯂꯩꯕ ꯂꯥꯏ, ꯇꯤꯃꯨ ꯐꯠꯇꯕ, ꯂꯥꯏꯃꯨ ꯐꯠꯇꯕ, ꯇꯤꯀꯣꯛꯅꯔꯁꯦ, ꯂꯥꯏꯀꯣꯛꯅꯔꯁꯦ, ꯇꯤꯟꯁꯦꯡꯅꯔꯁꯤ, ꯂꯥꯏꯁꯦꯡꯅꯔꯁꯦ꯫ ꯏꯁꯨꯁꯤꯅ ꯐꯔꯕꯅꯤꯀꯣ, ꯐꯔꯕꯅꯤ, ꯐꯔꯕꯅꯤ, ꯑꯁꯤꯗꯒꯤ ꯐꯔꯕꯅꯤꯀꯣ꯫ ꯐꯔꯣ, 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 ꯁꯨꯃꯥꯏꯅ ꯐꯔꯕꯅꯤꯀꯣ꯫ ꯐꯔꯣ, ꯐꯔꯣ, ꯐꯔꯣ꯫ ꯁꯦ, ꯁꯦ, ꯁꯦ꯫ ꯑꯩ, ꯁꯦ, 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 ꯐꯔꯦ, ꯁꯦ꯫ ꯅꯣꯏ ꯑꯣꯖꯥ ꯃꯥꯏꯕ, ꯁꯦ, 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 ꯁꯦ꯫ ꯑꯩ, ꯏꯕꯦꯝꯃ, ꯗꯈꯤꯅꯥꯁꯤꯗꯤ꯫ ꯀꯩꯗꯧꯔꯒꯦ, ꯑꯣꯖꯥ ꯃꯥꯏꯕ? ꯏꯕꯦꯝꯃ, ꯍꯧꯖꯤꯛꯇꯤ ꯉꯥꯔꯤꯌꯥꯟ ꯌꯥꯝ ꯇꯧꯕꯅ ꯐꯩꯗ꯫ ꯑꯩꯁꯨ ꯁꯥꯏꯀꯜꯁꯦ ꯊꯧꯕꯗ ꯑꯣꯟꯊꯣꯛꯅ ꯋꯥꯅ ꯊꯧꯔꯛꯈ꯭ꯔꯕ ꯂꯝꯁꯥꯡꯁꯦ꯫ ꯖꯤꯔꯤꯕꯥꯝꯒꯤ ꯂꯝꯕꯤꯁꯤꯗꯗꯤꯅꯦ, ꯐꯕꯅꯤꯅ ꯍꯥꯏꯋꯦꯁꯦ ꯃꯅꯤꯡ ꯃꯃꯥꯡ ꯂꯣꯏꯅ ꯍꯣꯗꯅ ꯊꯤꯀꯥꯗꯥꯔ ꯐꯥꯗꯅ ꯂꯝꯕꯤꯁꯦ ꯁꯥꯏꯀꯜ ꯊꯧꯕ ꯋꯥꯈ꯭ꯔꯕꯖꯥꯠꯅꯤ꯫ ꯑꯣꯖꯥ ꯃꯥꯏꯕ, ꯚꯣꯠ ꯂꯥꯛꯇꯣꯔꯦ꯫ ꯚꯣꯠ ꯂꯥꯛꯇꯣꯔꯕꯣ? ꯆꯠꯂꯁꯦ꯫ ꯑꯗꯨ ꯑꯣꯏꯔꯁꯨ ꯐꯩ, ꯀꯥꯏꯗꯦ꯫ ꯑꯗꯨꯕꯨ ꯉꯁꯤꯒꯤ ꯑꯣꯏꯅꯗꯤ ꯏꯕꯦꯝꯃ ꯗꯈꯤꯅꯥꯁꯦ ꯈꯔ ꯆꯥꯎꯅ ꯍꯦꯛꯇ ꯄꯥꯝꯖꯕ꯫ ꯑꯣꯖꯥ ꯃꯥꯏꯕ, ꯑꯗꯨ ꯌꯥꯡꯀꯣꯛꯁꯤꯗ ꯑꯣꯏꯅ ꯍꯥꯞꯀꯦ ꯗꯈꯤꯅꯥꯁꯦ꯫ ꯌꯥꯡꯀꯣꯛꯇ ꯍꯥꯞꯄꯗꯤ ꯐꯠꯇꯦꯅꯦ, ꯃꯃꯥꯡꯁꯤꯗ ꯍꯦꯛꯇ ꯂꯥꯜꯂꯛꯄ ꯍꯦꯛꯇ ꯇꯧꯅꯤ꯫ ꯑꯣꯖꯥ ꯃꯥꯏꯕ, ꯑꯣꯖꯥ ꯃꯥꯏꯕ꯫ ꯁꯦ, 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 ꯁꯦ꯫ ꯌꯥꯔꯗ꯭ꯔꯣ, ꯑꯣꯖꯥ ꯃꯥꯏꯕ? ꯁꯤ ꯑꯣꯏꯔꯗꯤ ꯌꯥꯔꯦ, ꯁꯦ, ꯁꯦ, ꯉꯁꯤ ꯀꯣꯔꯧ ꯌꯥꯗꯅꯦ꯫ ꯅꯣꯏ ꯅꯃꯥꯡꯗ ꯅꯨꯡꯉꯥꯏ ꯌꯥꯏꯐꯅꯅꯦ, ꯄꯥꯟꯗꯅ, ꯌꯥꯏꯕꯤ ꯃꯔꯥꯡ ꯀꯥꯏꯅꯅꯦ, ꯑꯅꯥ ꯑꯌꯦꯛ ꯅꯨꯡꯀꯣꯛꯇꯅ ꯅꯨꯡꯉꯥꯏ ꯌꯥꯏꯐ ꯂꯩꯍꯧꯔꯣ꯫ ꯐꯤꯗꯣ ꯀꯣꯟꯅꯨꯅꯦ, ꯍꯟꯒꯦꯅꯦ, ꯁꯦꯝꯖꯤꯟ ꯍꯟꯒꯦꯅꯦ, ꯃꯅꯨꯡꯒꯤ ꯐꯤꯗꯣ ꯍꯣꯏꯅꯦ, ꯑꯣꯖꯥ ꯃꯥꯏꯕ꯫ ꯀꯔꯤꯅꯣꯅꯦ? ꯅꯃꯥꯗꯤ ꯑꯣꯏꯔꯦ, ꯒ꯭ꯌꯥꯟ ꯇꯥꯗꯦꯗꯀꯣ, ꯅꯣꯡꯅ꯫ ꯁꯦ, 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 ꯉꯁꯤ ꯀꯣꯔꯧ ꯌꯥꯗꯦ, ꯅꯨꯡꯉꯥꯏ ꯌꯥꯏꯐꯅ ꯄꯥꯜꯍꯧꯔꯣꯀꯣ꯫ ꯍꯣꯏ, ꯑꯣꯖꯥ ꯃꯥꯏꯕ꯫ ꯍꯦ, ꯉꯁꯤ ꯑꯩꯈꯣꯏꯒꯤ ꯂꯩꯀꯥꯏꯁꯤꯗ ꯑꯩꯈꯣꯏꯒꯤ ꯁꯣꯁꯦꯜ ꯋꯥꯔꯀꯔ ꯏꯕꯦꯝꯃ ꯂꯤꯟꯊꯣꯏꯗꯣ ꯃꯥ ꯂꯥꯛꯀꯅꯤ ꯍꯥꯏꯕꯅꯤꯅꯦ, ꯑꯣꯖꯥ ꯃꯥꯏꯕ꯫ ꯑꯣ, ꯃꯥꯁꯨ ꯂꯥꯛꯇꯣꯏꯔꯣ ꯉꯁꯤꯁꯦ? ꯉꯥꯛꯇ ꯉꯥꯏꯕꯤꯈꯣ꯫ ꯑꯗꯨꯒꯁꯨ ꯑꯩꯒꯁꯨ ꯃꯔꯤ ꯂꯩꯅꯔꯤꯕ꯭ꯔꯣ ꯍꯥꯏꯁꯦ? ꯑꯧ, ꯑꯣꯖꯥ ꯃꯥꯏꯕ ꯉꯥꯛꯇ ꯉꯥꯏꯕꯤꯈꯣ꯫ ꯑꯣ, ꯉꯥꯏꯕꯒꯗꯤ ꯉꯥꯏꯒꯦꯅꯦ꯫ ꯑꯩ ꯑꯝꯇꯅꯦ ꯊꯣꯡꯒꯥꯟ ꯐꯥꯎꯗ ꯌꯦꯡꯒꯦ, ꯂꯥꯛꯑꯅꯤ꯫ ꯌꯦꯡꯉꯨ, ꯌꯦꯡꯉꯨ꯫ ꯗꯈꯤꯅꯥꯁꯨ ꯂꯣꯏꯔꯃꯤ ꯆꯠꯂꯤꯉꯩꯗꯅꯦ꯫ ꯏꯕꯦꯝꯃ꯫ ꯁꯔꯀꯥꯔꯁꯤꯅꯅꯦ, ꯂꯥꯏꯔꯕꯁꯤꯡꯕꯨ ꯌꯦꯡꯕꯤꯅꯕ, ꯑꯗꯨꯗꯒꯤ ꯀꯩꯁꯨ ꯈꯪꯖꯗꯕ, ꯂꯥꯏꯔꯤꯛ ꯂꯥꯏꯁꯨ ꯍꯩꯖꯍꯧꯗ꯭ꯔꯕ ꯑꯗꯨꯒꯨꯝꯕ ꯊꯥꯏꯅꯒꯤ ꯂꯩꯗꯅ, ꯑꯁꯤꯁꯤꯡꯁꯤ ꯃꯌꯥꯝꯅꯅꯦ, ꯃꯌꯥꯝꯅ ꯈꯪꯅꯕ ꯚꯥꯔꯠ ꯁꯔꯀꯥꯔꯅ ꯑꯗꯨꯒꯨꯝꯕ ꯁ꯭ꯀꯤꯝ ꯌꯥꯝ ꯐꯖ ꯐꯖꯕ ꯄꯤꯔꯤꯌꯦ꯫ ꯁꯤꯅꯅꯦ, ꯃꯥꯏ ꯃꯥꯏꯕꯤ ꯇꯥꯟꯅꯗꯅꯅꯦ, ꯑꯕꯨꯡꯉꯣꯁꯦ ꯐꯅꯕ ꯌꯦꯡꯉꯤꯗꯣ ꯌꯦꯡꯉꯨ, ꯑꯗꯨ ꯃꯥꯏ ꯃꯥꯏꯕꯤꯁꯦ ꯇꯥꯟꯅꯗꯕ ꯌꯥꯗꯦ, ꯇꯥꯟꯅꯧ꯫ ꯑꯗꯨꯕꯨꯅꯦ, ꯏꯆꯦꯅ ꯄꯩꯁꯥ ꯂꯩꯇꯦꯅ ꯏꯆꯥ ꯍꯣꯁꯄꯤꯇꯥꯜꯗ ꯄꯨꯗꯗꯅ ꯌꯦꯡꯕ ꯉꯝꯗꯗꯅ ꯂꯩꯔꯤꯗꯣ, ꯍꯧꯖꯤꯛꯇꯤꯅꯦꯁꯦ ꯌꯥꯝ ꯐꯖꯕ ꯁꯔꯀꯥꯔꯅꯅꯦ ꯌꯦꯡꯉꯨꯁꯦ꯫ ꯀꯔꯤ ꯂꯩꯔꯒꯦ? ꯁꯔꯀꯥꯔ ꯀꯔꯤ ꯀꯔꯤ ꯄꯤꯔꯒꯦꯅꯦ? ꯁꯔꯀꯥꯔꯅꯅꯦ ꯍꯧꯖꯤꯛꯅꯦ ꯌꯥꯝ ꯄꯤꯔꯦ꯫ ꯍꯧꯖꯤꯛ ꯁꯦ, ꯁꯤꯗ ꯏꯔꯤꯕꯁꯤꯡꯁꯦ ꯑꯩꯅ ꯏꯆꯦꯗꯅꯦ ꯂꯣꯏꯅ ꯄꯥꯔꯒ ꯇꯥꯍꯜꯂꯛꯀꯦꯕꯀꯣ꯫ ꯍꯧꯖꯤꯛ ꯁꯔꯀꯥꯔꯅ PMJAY, PMKVY, ꯄꯣꯁꯟ ꯃꯥ ꯍꯥꯏꯅ ꯇꯧꯔꯤꯕꯁꯤꯡꯁꯦ ꯏꯆꯦꯗꯤ ꯈꯪꯕꯤꯔꯕ꯭ꯔꯣ? ꯀꯗꯥꯏꯗꯒꯤꯅꯣꯗ? ꯁꯦ, ꯍꯧꯖꯤꯛꯅꯦ ꯂꯩꯀꯥꯏꯁꯤꯗꯅꯦ ꯃꯤ ꯂꯣꯏ ꯊꯥꯖꯅꯔꯕꯅꯦ꯫ ꯑꯣ, ꯑꯩꯗꯤꯅꯦ ꯏꯕꯦꯝꯃ, ꯑꯗꯨ ꯑꯗꯥ ꯀꯔꯤꯃꯠꯇ ꯈꯪꯗꯦ꯫ ꯏꯆꯥꯁꯤ ꯂꯥꯌꯦꯡꯅꯕꯅꯦ ꯀꯔꯤ ꯀꯔꯤ ꯎꯄꯥꯏ ꯂꯩꯒꯦ? ꯃꯆꯥꯁꯤꯅꯅꯦ ꯄꯩꯁꯥ ꯂꯩꯇ꯭ꯔꯁꯨ ꯂꯨꯄꯥ ꯂꯥꯈ 5ꯐꯥꯎꯒꯤ ꯃꯅꯨꯡꯗꯅꯦ ꯏꯆꯦꯅꯅꯦ ꯑꯉꯥꯡꯁꯦ ꯄꯨꯔꯒꯅꯦ ꯍꯣꯁꯄꯤꯇꯥꯜꯗ ꯐ꯭ꯔꯤꯗ ꯂꯥꯌꯦꯡꯗꯣꯏꯅꯦ꯫ ꯁꯔꯀꯥꯔꯒꯤꯅꯦ ꯂꯨꯄꯥ ꯂꯥꯈ 5ꯒꯤ ꯁꯦꯟꯐꯝꯁꯦ ꯃꯤꯑꯣꯏ ꯈꯨꯗꯤꯡꯃꯛꯇ ꯀꯥꯏꯊꯕꯤꯕꯅꯤ꯫ ꯑꯗꯣ ꯍꯥꯏꯕꯁꯨꯅꯦ, ꯏꯆꯥꯁꯦ ꯐꯔꯒꯗ꯭ꯔꯣ? ꯐꯗ꯭ꯔꯣꯕꯅꯦ, ꯐꯗ꯭ꯔꯣꯕꯅꯦ꯫ ꯏꯆꯦ꯫ ꯏꯃꯥꯅꯅꯦ, ꯅꯍꯥꯟꯒꯩ ꯏꯆꯦꯅꯅꯦ ꯄꯩꯁꯥ ꯂꯩꯇꯗꯅꯅꯦ ꯏꯆꯥꯁꯤ ꯂꯥꯌꯦꯡ ꯉꯝꯗꯕꯅꯤ꯫ ꯑꯗꯣ ꯍꯧꯖꯤꯛꯇꯤꯅꯦ ꯀꯩꯝ ꯈꯜꯂꯨꯔꯅꯨꯁꯦ꯫ ꯁꯤꯗꯩꯁꯤꯗꯅꯦ ꯍꯦꯜꯊ ꯀꯥꯔꯗꯁꯦ, ꯑꯩꯅ ꯄꯨꯔꯛꯏꯕ ꯆꯦ ꯆꯥꯡꯁꯤꯡꯁꯦ꯫ Health card? Health card ꯍꯥꯏꯅꯅꯦ, ꯁꯤꯒꯤ ꯍꯦꯜꯊ ꯀꯥꯔꯗꯁꯦ ꯄꯥꯏꯔꯕ ꯃꯇꯨꯡꯗ ꯏꯆꯦꯅꯅꯦ ꯑꯉꯥꯡꯁꯦ ꯄꯨꯔꯒ ꯍꯦꯜꯊ ꯀꯥꯔꯗꯁꯦ ꯍꯣꯁꯄꯤꯇꯥꯜꯗ ꯄꯤꯁꯜꯂꯒ ꯐ꯭ꯔꯤꯗ ꯗꯣꯛꯇꯔꯅ ꯂꯥꯌꯦꯡꯉꯛꯇꯣꯔꯤꯕꯅꯤ ꯏꯆꯦꯅ꯫ ꯑꯗꯨꯗꯤ ꯍꯦꯜꯊ ꯀꯥꯔꯗꯇꯣ ꯁꯥꯗꯕ ꯁꯨꯡꯌꯥ ꯌꯥꯗꯕ꯭ꯔꯣ? ꯁꯨꯡꯌꯥ ꯌꯥꯗꯕꯅꯤ꯫ ꯁꯤꯗ ꯄꯥꯏꯔꯤꯕ ꯆꯦꯁꯤꯡꯁꯦ ꯑꯩꯈꯣꯏ ꯂꯩꯀꯥꯏꯁꯤꯒꯤ ꯃꯤ ꯄꯨꯝꯅꯃꯛꯀꯤ ꯑꯥꯙꯥꯔ ꯄꯤꯁꯟꯗꯅ ꯁꯤ ꯆꯦ ꯆꯥꯡꯁꯦ ꯁꯥꯅꯕꯒꯤꯗꯃꯛꯇ ꯑꯩꯉꯣꯟꯗ ꯄꯤꯁꯜꯂꯛꯄ ꯆꯦ ꯉꯥꯛꯇꯅꯤ꯫ ꯏꯆꯦꯗꯁꯨꯅꯦ ꯑꯩꯅ ꯅꯨꯡꯉꯥꯏꯕ ꯄꯥꯎꯁꯦ ꯇꯝꯈꯤꯒꯦꯗꯅꯅꯦ ꯄ꯭ꯔꯞ ꯄ꯭ꯔꯞ ꯍꯦꯛꯇ ꯂꯥꯛꯆꯔꯤꯕꯅꯦ꯫ ꯑꯗꯨꯒꯅꯦ, PMKVY ꯍꯥꯏꯅ ꯍꯥꯏꯔꯤꯁꯦ, ꯁꯤꯗꯅꯦ ꯃꯌꯥꯝꯁꯤꯗ ꯑꯩꯅ ꯍꯩꯖꯅꯤꯡꯕ, ꯑꯩꯅ ꯇꯝꯅꯤꯡꯕ ꯈꯣꯠꯅꯤꯡꯕ ꯂꯩꯔꯒꯁꯨ ꯃꯥꯏ ꯃꯥꯏꯒꯤ ꯂꯥꯏꯟꯗꯨꯒꯤ ꯃꯇꯨꯡ ꯏꯟꯅ ꯂꯣꯏꯅ ꯆꯠꯂꯒ ꯇꯝꯕ ꯌꯥꯗꯣꯔꯤꯕꯅꯤ꯫ ꯑꯗꯨꯁꯨ ꯐ꯭ꯔꯤꯗ꯫ ꯑꯗꯨꯁꯨ ꯐ꯭ꯔꯤꯗ? ꯄꯩꯁꯥ ꯑꯝꯇ ꯂꯥꯏꯔꯤꯛ ꯇꯝꯕꯁꯨ ꯐ꯭ꯔꯤꯗ꯫ ꯑꯅꯥ ꯂꯥꯌꯦꯡꯕꯁꯨ ꯐ꯭ꯔꯤꯗ꯫ ꯐ꯭ꯔꯤꯗ, ꯐ꯭ꯔꯤꯗ꯫ ꯁꯔꯀꯥꯔꯁꯦ ꯐꯩꯀꯣ ꯏꯕꯦꯝꯃ, ꯐꯩꯀꯣ꯫ ꯐꯩ, ꯐꯩ, ꯐꯩ꯫ ꯄꯨꯡꯉꯥꯡꯗ ꯉꯥꯡꯕꯩ ꯋꯥꯅꯦ꯫ ꯍꯣꯏꯅꯦ꯫ ꯁꯤꯗ ꯈꯪꯖꯤꯜꯂꯕꯗꯤꯅꯦ ꯌꯥꯝ ꯐꯈ꯭ꯔꯕꯖꯥꯠꯅꯤ ꯏꯆꯦ꯫ ꯑꯗꯨꯒꯅꯦ, ꯁꯦ, ꯄꯣꯁꯟ ꯃꯥꯍ ꯍꯥꯏꯁꯦ, ꯑꯩꯈꯣꯏꯅꯅꯦ ꯀꯔꯝꯍꯥꯏꯅ ꯃꯤꯔꯣꯟꯕꯤ ꯑꯃꯅ, ꯆꯥꯗꯦꯡꯕꯤ ꯑꯃꯅ, ꯑꯗꯒꯤ ꯑꯉꯥꯡꯁꯦ ꯎꯅꯔꯕ ꯃꯇꯨꯡꯗ ꯀꯔꯤ ꯆꯤꯟꯖꯥꯛ ꯆꯥꯒꯅꯤ, ꯀꯔꯝꯕ ꯑꯐꯕ ꯆꯤꯟꯖꯥꯛ ꯆꯥꯒꯅꯤ ꯍꯥꯏꯕꯁꯦ ꯃꯌꯥꯝꯁꯤꯅ ꯈꯪꯗꯕꯗꯒꯤ ꯏꯆꯦꯅꯗꯤ ꯋꯥꯔꯧꯕꯤꯒꯅꯨꯕꯀꯣ꯫ ꯑꯉꯥꯡꯁꯦ ꯏꯆꯦꯅ ꯃꯤꯔꯣꯜꯂꯤꯕ ꯃꯇꯝꯗ ꯀꯔꯤ ꯑꯐꯕ ꯆꯤꯟꯖꯥꯛ ꯆꯥꯍꯧꯒꯅꯤ, ꯀꯔꯤ ꯇꯧꯍꯧꯒꯅꯤ ꯍꯥꯏꯕꯁꯦ ꯈꯪꯍꯧꯗꯕꯒꯤ ꯑꯉꯥꯡꯁꯦ ꯁꯨꯃꯥꯏꯅ ꯂꯥꯛꯈꯤꯕꯅꯤ꯫ ꯑꯗꯨꯅ ꯍꯧꯖꯤꯛꯁꯨ ꯃꯇꯝ ꯌꯥꯝ ꯂꯩꯔꯤ, ꯂꯥꯌꯦꯡꯕ ꯌꯥꯝꯅ ꯂꯩꯔꯤ, ꯂꯥꯌꯦꯡꯅꯕꯒꯤ ꯄꯊꯥꯞ ꯌꯥꯝꯅ ꯃꯊꯪ ꯃꯊꯪ ꯂꯩꯔꯤ꯫ ꯁꯤꯁꯦ ꯏꯆꯦꯅꯅꯦ ꯍꯣꯁꯄꯤꯇꯥꯜꯗ ꯑꯃꯨꯛꯇꯪ ꯂꯥꯛꯄꯤꯔꯒ ꯃꯊꯪ ꯃꯊꯪ ꯂꯣꯏꯅ ꯊꯝꯕꯤꯕ ꯌꯥꯒꯅꯤ꯫ ꯑꯗꯨꯅꯅꯦ, ꯁꯦ, ꯍꯧꯖꯤꯛꯀꯤ ꯄꯣꯁꯟ ꯃꯥꯍ ꯍꯥꯏꯁꯦ, ꯑꯁꯤꯁꯤꯅ ꯀꯔꯤ ꯆꯥꯒꯅꯤ, ꯃꯤꯔꯣꯟꯕꯤ ꯑꯃꯅ ꯀꯔꯤ ꯆꯥ, ꯍꯧꯖꯤꯛꯀꯤ ꯃꯇꯝꯁꯤꯗꯗꯤ ꯍꯥꯔ ꯆꯤꯟꯖꯥꯛꯁꯤꯅ ꯃꯁꯤꯡ ꯍꯦꯜꯂꯕꯅꯤꯅ ꯑꯩꯈꯣꯏꯅ ꯍꯥꯟꯅꯒꯤ ꯈꯔ ꯆꯠꯂꯒ ꯈꯔ ꯇꯨꯝꯃꯒ ꯌꯥꯔꯅꯤ ꯍꯥꯏꯕꯗꯨꯗꯤ ꯌꯥꯔꯔꯣꯏ꯫ ꯑꯗꯨ ꯍꯧꯖꯤꯛꯇꯤ ꯍꯤꯗꯥꯛꯁꯨ ꯆꯥꯕ ꯃꯊꯧ ꯇꯥꯏ, ꯑꯐꯕ ꯆꯤꯟꯖꯥꯛ, ꯀꯔꯝꯕ ꯆꯤꯟꯖꯥꯛ ꯆꯥꯒꯅꯤ, ꯃꯤꯔꯣꯟꯕꯤ ꯑꯃꯅ ꯀꯩ ꯇꯧꯒꯅꯤ ꯍꯥꯏꯕꯁꯦ ꯂꯣꯏꯅꯃꯛ ꯌꯥꯝ ꯃꯃꯨꯠ ꯇꯥꯅ ꯅꯩꯅꯕꯒꯤ ꯃꯊꯧ ꯇꯥꯏ꯫ ꯑꯗꯨꯅꯅꯦ ꯏꯆꯦꯁꯨꯅꯦ, ꯆꯦ ꯆꯥꯡꯗꯣ ꯍꯦꯜꯊ ꯀꯥꯔꯗꯇꯣ ꯍꯥꯟꯅ ꯁꯥꯔꯒꯦ꯫ ꯑꯗꯨ ꯂꯣꯏ ꯁꯥꯟꯅꯈ꯭ꯔꯕꯅꯦ꯫ ꯁꯦ, ꯑꯩꯗꯤ ꯅꯥꯗꯦ, ꯑꯩꯗꯤ ꯁꯥꯔꯣꯏ, ꯑꯩꯗꯤ ꯂꯥꯏ ꯅꯤꯡꯉꯤꯕꯅꯤꯅ ꯂꯩꯗꯅ ꯌꯥꯄꯣꯟꯇꯦ꯫ ꯃꯥꯏꯕꯁꯦ, ꯃꯥꯏꯕꯅ ꯍꯩꯇꯦ ꯍꯥꯏꯕ ꯂꯩꯄꯣꯟꯇꯦꯀꯣ꯫ ꯃꯥꯏꯕꯁꯤꯅꯦ ꯂꯣꯏꯅ ꯍꯦꯜꯊ ꯀꯥꯔꯗ ꯁꯥꯒꯗꯕꯅꯤꯁꯦ꯫ ꯍꯦꯜꯊ ꯀꯥꯔꯗ ꯍꯥꯏꯁꯦ ꯀꯥꯟꯅꯈ꯭ꯔꯕꯖꯥꯠꯅꯤ꯫ ꯀꯥꯟꯅꯔꯕ ꯁꯤ ꯀꯩꯗꯧ ꯂꯩꯔꯤꯅꯣꯕ? ꯃꯌꯥꯝꯁꯤꯗꯅꯦ, ꯑꯩꯗꯤ ꯂꯥꯏ ꯅꯤꯡꯖꯔꯤꯕꯅꯤ ꯍꯥꯏꯅ ꯂꯩꯊꯣꯛꯀꯅꯨꯀꯣ ꯗꯥ ꯃꯥꯏꯕ꯫ ꯑꯗꯨ ꯏꯕꯦꯝꯃ, ꯑꯩꯈꯣꯏ ꯁ꯭ꯂꯣꯒꯥꯟ ꯑꯃ ꯂꯥꯎꯊꯣꯛꯁꯤ꯫ ꯃꯥꯅꯦ꯫ ꯃꯤꯄꯨꯝ ꯈꯨꯗꯤꯡꯃꯛꯅ ꯍꯦꯟ ꯀꯥꯔꯗ ꯁꯥꯕꯤꯒꯗꯕꯅꯤ꯫ ꯁꯥꯕꯤꯒꯗꯕꯅꯤ꯫ ꯃꯤꯄꯨꯝ ꯈꯨꯗꯤꯡꯃꯛꯅ ꯁꯥꯕꯤꯒꯗꯕꯅꯤ꯫ ꯁꯨꯡꯁꯣꯏ ꯁꯣꯏꯗꯅ ꯁꯥꯔꯁꯤꯀꯣ ꯃꯌꯥꯝ꯫ ꯑꯗꯨꯗꯤ ꯂꯩꯀꯥꯏ ꯑꯁꯤꯗ ꯂꯩꯕꯤꯔꯤꯕ ꯃꯤꯄꯨꯝ ꯈꯨꯗꯤꯡꯃꯛꯅ ꯊꯪꯅꯕ ꯂꯩꯀꯥꯏ ꯑꯃꯗꯤ ꯑꯩꯁꯨ ꯍꯧꯖꯤꯛꯃꯛ ꯍꯣꯁꯄꯤꯇꯥꯜꯗ ꯆꯠꯂꯒ ꯍꯦꯜꯊ ꯀꯥꯔꯗꯁꯤ ꯁꯥꯖꯔꯨꯔꯒꯦ꯫ ꯋꯥꯠꯍꯧꯕ ꯀꯩꯗꯧꯕ ꯃꯌꯥꯝ ꯑꯃ ꯌꯥꯎꯕꯤꯔꯕꯒꯁꯨ ꯑꯩꯈꯣꯏ ꯄꯨꯝꯅꯃꯛ ꯆꯠꯂꯒ ꯍꯦꯜꯊ ꯀꯥꯔꯗ ꯁꯥꯔꯁꯦ, ꯐ꯭ꯔꯤꯗ ꯂꯥꯏꯌꯦꯡꯉꯁꯦ꯫ ꯑꯩꯈꯣꯏ ꯂꯝꯗꯝ ꯑꯁꯤꯒꯤ ꯌꯥꯝꯅ ꯃꯔꯨ ꯑꯣꯏꯕ ꯑꯩꯈꯣꯏꯒꯤ ꯄ꯭ꯔꯙꯥꯟꯒꯤ ꯐꯝ ꯄꯨꯕꯤꯔꯤꯕ ꯑꯩꯈꯣꯏꯒꯤ ꯁꯥꯔ ꯁꯣꯃꯔꯦꯟꯗ꯭ꯔꯅ ꯁ꯭ꯄꯤꯆ ꯍꯥꯏꯕꯗꯤ ꯇꯣꯄꯤꯛ ꯑꯁꯤꯒ ꯃꯔꯤ ꯂꯩꯅꯅ ꯋꯥꯍꯩ 5-10ꯗꯪ ꯍꯥꯏꯕꯤꯅꯕ ꯁꯥꯔꯕꯨ ꯀꯧꯁꯤꯟꯖꯔꯤ, ꯁꯥꯔ꯫ ꯑꯁꯤꯗ ꯍꯥꯏꯔꯤꯕ ꯑꯩꯈꯣꯏꯒꯤ ꯊꯤꯝ ꯑꯍꯨꯝꯁꯦ, 9 ꯏꯌꯥꯔ ꯁꯦꯕꯥ, ꯁꯨꯁꯟ, ꯒꯔꯤꯕ ꯀꯜꯌꯥꯟ ꯍꯥꯏꯕꯗꯤ ꯑꯩꯈꯣꯏꯒꯤ ꯍꯧꯖꯤꯛ ꯄꯥꯏꯔꯤꯕ, ꯁꯦꯟꯇ꯭ꯔꯦꯜꯗ ꯄꯥꯏꯔꯤꯕ ꯁꯔꯀꯥꯔ ꯑꯁꯤ 2014ꯗꯒꯤ ꯑꯩꯈꯣꯏ ꯄꯥꯏꯔꯛꯄꯗꯨꯅ ꯉꯁꯤ ꯆꯍꯤ 9 ꯁꯨꯔꯛꯑꯦ꯫ ꯆꯍꯤ 9 ꯁꯨꯔꯛꯄꯁꯤꯗ ꯑꯩꯈꯣꯏꯒꯤ ꯚꯥꯔꯠ ꯁꯔꯀꯥꯔꯒꯤ ꯃꯈꯥꯗ ꯂꯥꯛꯈꯤꯕ, ꯍꯥꯏꯕꯗꯤ ꯈꯨꯡꯒꯪꯁꯤꯡ, ꯁꯍꯔꯁꯤꯡꯗ ꯑꯩꯈꯣꯏ ꯆꯥꯎꯈꯠꯄꯒꯤ ꯊꯧꯔꯥꯡꯗ ꯁꯦꯝꯒꯠꯂꯛꯏꯕ, ꯁꯦꯡꯅ ꯍꯥꯏꯔꯕꯗ ꯍꯧꯖꯤꯛ ꯄꯟꯕꯤꯈꯤꯕ ꯑꯩꯈꯣꯏꯒꯤ 2011ꯒꯤ ꯁꯦꯟꯁꯁꯇ ꯌꯥꯎꯔꯝꯕ ꯀꯥꯡꯕꯨꯅ ꯑꯩꯈꯣꯏꯒꯤ ꯚꯥꯔꯠ ꯁꯔꯀꯥꯔꯒꯤ ꯑꯅꯥ ꯂꯥꯏꯌꯦꯡꯒꯤ ꯀꯥꯔꯗ ꯐꯪꯉꯦ꯫ ꯑꯗꯨꯒ ꯌꯥꯎꯍꯧꯗꯕꯁꯤꯡꯗꯨꯅ ꯑꯩꯈꯣꯏꯒꯤ ꯆꯤꯐ ꯃꯤꯅꯤꯁꯇꯔꯒꯤ ꯍꯛꯁꯦꯜ ꯇꯦꯡꯕꯥꯡ ꯑꯩꯈꯣꯏ ꯍꯧꯖꯤꯛ ꯍꯧꯖꯤꯛ ꯀꯥꯔꯗ ꯁꯦꯝꯅꯔꯤꯕ ꯃꯌꯥꯝ, ꯁꯦꯝꯍꯧꯗꯕ ꯂꯩꯔꯒꯁꯨ ꯍꯧꯖꯤꯛ ꯍꯧꯖꯤꯛꯁꯨ ꯑꯩꯈꯣꯏꯒꯤ ꯍꯣꯁꯄꯤꯇꯥꯜꯗ ꯆꯠꯂꯒ ꯁꯦꯝꯕꯤꯕ ꯌꯥꯏ꯫ ꯑꯗꯨꯇ ꯂꯣꯏꯅꯅ ꯑꯩꯈꯣꯏꯒꯤ ꯀꯤꯁꯥꯟ ꯀ꯭ꯔꯦꯗꯤꯠ ꯍꯥꯏꯅ ꯂꯧꯎ ꯁꯤꯡꯎꯕꯒꯤ ꯆꯍꯤ ꯑꯃꯗ ꯂꯧꯃꯤꯁꯤꯡꯗ 6,000 ꯄꯤꯕꯤꯔꯤꯕ, ꯑꯩꯈꯣꯏꯅ ꯃꯩꯈꯨꯗ ꯆꯥꯛ ꯊꯣꯡꯉꯒ ꯂꯩꯔꯝꯕꯗꯣ ꯑꯩꯈꯣꯏ ꯉꯁꯤꯗꯤ ꯁꯔꯀꯥꯔꯅ ꯒ꯭ꯌꯥꯁ ꯄꯤꯕꯤꯗꯅ ꯑꯩꯈꯣꯏ ꯒ꯭ꯌꯥꯁ ꯊꯣꯡꯗꯅ ꯑꯩꯈꯣꯏ ꯏꯁꯥꯗ ꯃꯩꯈꯨ ꯆꯤꯡꯁꯤꯟꯗꯕ, ꯂꯣꯏꯅ ꯂꯣꯏꯅꯅ ꯑꯩꯈꯣꯏꯒꯤ ꯃꯌꯥꯝ ꯑꯃ ꯚꯥꯔꯠ ꯁꯔꯀꯥꯔꯒꯤ ꯃꯈꯥꯗ ꯑꯇꯩ ꯑꯇꯩ ꯃꯌꯥꯝ ꯑꯃ ꯍꯧꯖꯤꯛ ꯍꯧꯖꯤꯛꯁꯨ ꯑꯅꯧꯕꯁꯨ ꯑꯩꯈꯣꯏꯒꯤ ꯃꯤꯁꯇ꯭ꯔꯤꯁꯤꯡꯒꯤ ꯑꯣꯏꯅ ꯑꯩꯈꯣꯏ ꯕꯤꯁ꯭ꯋꯀꯔꯃꯒꯤ ꯍꯥꯏꯕ ꯑꯗꯨꯒꯨꯝꯕ ꯁ꯭ꯀꯤꯝ ꯑꯃ ꯂꯣꯟꯆ ꯇꯧꯗꯨꯅ, ꯑꯁꯤꯒꯨꯝꯕ ꯚꯥꯔꯠ ꯁꯔꯀꯥꯔꯅ ꯆꯍꯤ 9 ꯐꯥꯔꯛꯄꯁꯤꯗ ꯑꯩꯈꯣꯏꯅ ꯇꯧꯔꯛꯄꯁꯤꯡꯗꯣ, ꯑꯁꯤꯒꯨꯝꯕꯁꯤꯡꯁꯤ ꯄꯕ꯭ꯂꯤꯛꯁꯤꯡꯁꯤꯒ ꯑꯩꯈꯣꯏꯅ ꯈꯪꯗꯕꯁꯤꯡ ꯍꯥꯏ ꯃꯌꯥꯝꯗ ꯎꯠꯄꯤꯕ, ꯈꯪꯍꯟꯕ, ꯑꯁꯤꯒꯨꯝꯕ ꯁꯔꯀꯥꯔ ꯑꯃ ꯑꯃꯨꯛ ꯂꯩꯔꯝꯈꯤꯗ꯭ꯔꯥ ꯍꯥꯏꯕ ꯚꯥꯔꯠ ꯁꯔꯀꯥꯔꯒꯤ ꯑꯁꯤꯒꯨꯝꯕ ꯊꯤꯝꯅꯤ꯫ ꯑꯁꯤꯒꯨꯝꯕ ꯁꯔꯀꯥꯔ ꯑꯃ ꯃꯃꯥꯡꯗꯁꯨ ꯂꯩꯈꯤꯗ꯭ꯔꯤ, ꯇꯨꯡꯗꯁꯨ ꯑꯃꯨꯛ ꯂꯩꯔꯛꯀꯅꯤ ꯍꯥꯏꯕꯒꯤ ꯊꯥꯖꯕ ꯁꯔꯀꯥꯔꯒꯤ ꯑꯁꯤꯒꯨꯝꯕ ꯊꯤꯝꯅꯤ꯫ ꯃꯊꯪꯗ ꯑꯩꯈꯣꯏꯒꯤ ꯕꯤꯛꯁꯤꯠ ꯚꯥꯔꯠ ꯁꯪꯀꯜꯞ ꯌꯥꯇ꯭ꯔꯥ ꯍꯥꯏꯕꯁꯤꯅ ꯑꯩꯈꯣꯏꯒꯤ 2023ꯒꯤ ꯅꯕꯦꯝꯕꯔ ꯇꯥꯡ 15ꯗ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯅ ꯑꯩꯈꯣꯏꯒꯤ ꯖꯔꯈꯟꯒꯤ ꯀꯨꯆꯤ ꯍꯥꯏꯕ ꯑꯗꯨꯒꯨꯝꯕ ꯗꯤꯁꯇ꯭ꯔꯤꯛ ꯑꯃꯗꯒꯤ ꯂꯝꯊꯥꯈꯤꯕ꯫ ꯍꯥꯏꯕꯗꯤ ꯑꯁꯤꯒꯨꯝꯕ ꯆꯍꯤ 9 ꯆꯨꯞꯅ ꯚꯥꯔꯠ ꯁꯔꯀꯥꯔꯁꯤꯅ ꯑꯩꯈꯣꯏꯅ ꯆꯥꯎꯈꯠ ꯊꯧꯔꯥꯡꯒꯤ ꯂꯝꯕꯤꯗ ꯁꯦꯝꯒꯠꯄꯁꯤꯡꯁꯦ ꯈꯨꯡꯒꯪꯒꯤ ꯂꯩꯃꯤ ꯃꯌꯥꯝꯗ ꯈꯪꯗꯕꯁꯤꯡ, ꯂꯩꯔꯕꯁꯤꯡ ꯁ꯭ꯀꯤꯝꯗ ꯌꯥꯎꯅꯕ, ꯐꯪꯕ ꯂꯩꯔꯒꯁꯨ, ꯐꯪꯗꯕ ꯂꯩꯔꯒꯁꯨ ꯑꯩꯈꯣꯏ ꯁ꯭ꯀꯤꯝꯁꯤꯡꯁꯦ ꯄꯕ꯭ꯂꯤꯛꯁꯤꯡꯗ ꯈꯪꯍꯟꯕ ꯍꯥꯏꯅ ꯑꯩꯈꯣꯏꯒꯤ ꯚꯦꯟ 3000ꯈꯛ, ꯑꯩꯈꯣꯏꯒꯤ ꯚꯦꯟ ꯑꯁꯤ ꯑꯩꯈꯣꯏ ꯖꯤꯔꯤꯗꯗꯤ ꯂꯥꯛꯇ꯭ꯔꯦ꯫ ꯑꯩꯈꯣꯏ ꯚꯦꯟ ꯑꯃꯗ ꯇꯤꯚꯤ ꯍꯥꯞꯄꯒ, ꯇꯤꯚꯤ ꯍꯥꯞꯄ ꯃꯇꯨꯡꯗ ꯑꯩꯈꯣꯏꯒꯤ GP ꯇꯥꯎꯟꯁꯤꯡꯗ ꯑꯩꯈꯣꯏ ꯉꯥꯏꯍꯥꯛ ꯉꯥꯏꯍꯥꯛ ꯈꯥꯝꯃꯒ, ꯕꯖꯥꯔꯒꯨꯝꯕꯗ ꯈꯥꯝꯃꯒ, ꯚꯥꯔꯠ ꯁꯔꯀꯥꯔꯒꯤ ꯃꯈꯥꯗ ꯂꯣꯟꯆ ꯇꯧꯈꯤꯕ ꯁ꯭ꯀꯤꯝꯁꯤꯡꯁꯦ ꯑꯩꯈꯣꯏ ꯄꯕ꯭ꯂꯤꯛꯁꯤꯡꯗ ꯈꯪꯍꯟꯕ ꯍꯥꯏꯕ ꯑꯗꯨꯒꯤ ꯊꯤꯝ ꯑꯃꯗ ꯑꯩꯈꯣꯏꯒꯤ ꯊꯥ 2 ꯆꯨꯞꯅ ꯑꯩꯈꯣꯏ ꯖꯅꯋꯥꯔꯤꯗ ꯆꯠꯊꯒꯗꯕ ꯑꯗꯨꯒꯨꯝꯕ ꯁ꯭ꯀꯤꯝꯅꯤ꯫ ꯑꯗꯨꯒ ꯃꯊꯪꯗ ꯑꯩꯈꯣꯏꯒꯤ ꯁꯤꯞꯁꯤꯅ ꯑꯁꯤꯒꯤ ꯐꯨꯜ ꯐꯣꯝꯗꯤ ꯑꯩꯈꯣꯏꯒꯤ Systematic Voters Education and Electoral ꯁꯤꯅ ꯀꯩꯅꯣ, ꯄꯥꯔꯇꯤꯁꯤꯄꯦꯁꯟ ꯍꯥꯏꯕ ꯑꯗꯨꯒꯨꯝꯕ, ꯍꯥꯏꯕꯗꯤ ꯑꯩꯈꯣꯏ ꯍꯧꯖꯤꯛ ꯚꯣꯠ ꯊꯥꯗꯕꯗ ꯂꯥꯏꯔꯤꯛ ꯂꯥꯏꯁꯨ ꯍꯩꯇꯕ ꯃꯌꯥꯝ ꯑꯃ ꯂꯩꯔꯤ꯫ ꯑꯗꯨꯅ ꯃꯔꯝ ꯑꯣꯏꯔꯒ ꯚꯣꯠ ꯊꯥꯗꯕꯗ ꯑꯩꯈꯣꯏꯅ ꯁꯣꯏꯕ ꯍꯥꯏꯕꯁꯤ ꯃꯔꯨ ꯑꯣꯏꯕꯅꯤ꯫ ꯍꯥꯏꯕꯗꯤ ꯑꯁꯤꯒꯤ ꯚꯣꯠ ꯊꯥꯗꯕꯁꯤ ꯑꯩꯈꯣꯏꯅ ꯅꯤꯌꯣꯝ ꯆꯨꯝꯅ ꯊꯥꯗꯅꯕ ꯑꯁꯤꯒꯨꯝꯕ ꯑꯣꯔꯒꯅꯥꯏꯖ ꯑꯁꯤꯅ ꯃꯌꯥꯝꯗ ꯇꯥꯛꯄꯤꯒꯗꯧꯕꯅꯤ꯫ ꯑꯗꯨꯒ ꯂꯣꯏꯅꯅ ꯑꯩꯈꯣꯏꯅ ꯚꯣꯠ ꯊꯥꯗꯕ ꯃꯇꯝꯗ ꯑꯩꯈꯣꯏꯅ ꯃꯤ 100 ꯂꯩꯕ ꯃꯐꯝꯗ ꯑꯩꯈꯣꯏꯒꯤ ꯚꯣꯠꯁꯦ ꯃꯤ 100 ꯁꯨꯅ ꯊꯥꯗꯗꯕ, ꯏꯁꯥꯒꯤ ꯔꯥꯏꯠ ꯃꯥꯡꯍꯟꯕ, ꯍꯥꯏꯕꯗꯤ ꯃꯤ 100ꯗ 60 ꯐꯥꯎ ꯊꯥꯗꯔꯦ, ꯑꯗꯨꯗꯤ 40% ꯑꯃ ꯑꯩꯈꯣꯏ ꯃꯥꯡꯗ꯭ꯔꯥ? ꯃꯁꯤ ꯑꯩꯈꯣꯏꯒꯤ ꯔꯥꯏꯠ ꯃꯥꯡꯍꯟꯖꯕꯅꯤ꯫ ꯑꯗꯨꯅ ꯑꯁꯤꯒꯨꯝꯕ ꯔꯥꯏꯠꯁꯦ ꯃꯥꯡꯍꯟꯗꯅꯕ ꯑꯩꯈꯣꯏꯒꯤ ꯚꯣꯠ ꯂꯥꯛꯄ ꯃꯇꯝꯗ ꯏꯁꯥꯒꯤ ꯔꯥꯏꯠꯇꯣ ꯑꯩꯈꯣꯏꯅ ꯊꯥꯗꯅꯕ ꯍꯥꯏꯅ ꯑꯩꯈꯣꯏꯒꯤ ꯚꯥꯔꯠ ꯁꯔꯀꯥꯔꯒꯤ ꯏꯂꯦꯛꯁꯟ ꯀꯃꯤꯁꯟ ꯑꯣꯐ ꯒꯣꯔꯃꯦꯟꯒꯤ ꯃꯈꯥꯗ ꯑꯁꯤꯒꯨꯝꯕ ꯁꯤꯞ ꯍꯥꯏꯕ ꯁ꯭ꯀꯤꯝꯁꯦ ꯍꯧꯗꯣꯛꯄꯅꯤ꯫ ꯑꯗꯨꯅ ꯑꯩꯈꯣꯏꯅ ꯃꯊꯪꯗꯒꯤꯗꯤ ꯑꯩꯈꯣꯏꯅ ꯏꯁꯥ ꯏꯁꯥꯒꯤ ꯔꯥꯏꯠ ꯃꯥꯡꯍꯟꯗꯅ ꯂꯥꯛꯏꯕ 2024ꯁꯤꯗ ꯑꯩꯈꯣꯏ ꯏꯁꯥ ꯏꯁꯥꯒꯤ ꯔꯥꯏꯠ ꯃꯥꯡꯍꯟꯗꯅ ꯑꯩꯈꯣꯏꯅ ꯃꯌꯥꯝ ꯄꯨꯟꯅ ꯏꯁꯥꯒꯤ ꯊꯥꯗꯅꯤꯡꯕ ꯚꯣꯠ ꯊꯥꯗꯃꯤꯟꯅꯁꯤ ꯍꯥꯏꯔꯒ ꯃꯌꯥꯝ ꯄꯨꯟꯅ ꯏꯀꯥꯏ ꯈꯨꯝꯅꯕ ꯄꯤꯖꯕꯅꯤ꯫ ꯂꯣꯏꯅꯅ ꯇꯥꯟꯁꯤ꯫